ꯄꯥꯎ ꯄꯤꯖꯔꯤ꯫ ꯏꯝꯐꯥꯜ ꯏꯁ ꯗꯤꯁꯇ꯭ꯔꯤꯛ ꯍꯣꯁꯄꯤꯇꯥꯜ ꯁꯥꯕꯒꯤ ꯃꯇꯥꯡꯗ ꯆꯌꯦꯠꯅꯔꯤꯕ ꯑꯁꯤ ꯚꯤꯖꯤꯂꯦꯟꯁ ꯑꯦꯟ ꯑꯦꯟꯇꯤ ꯀꯔꯞꯁꯟ ꯗꯤꯄꯥꯔꯠꯃꯦꯟꯠꯅ ꯊꯤꯖꯤꯟꯕ ꯍꯧꯈ꯭ꯔꯦ꯫ ꯈꯨꯔꯨꯝꯖꯔꯤ, ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯏꯝꯐꯥꯜ ꯏꯁ ꯗꯤꯁꯇ꯭ꯔꯤꯛ ꯍꯣꯁꯄꯤꯇꯥꯜ ꯁꯥꯕꯒꯤ ꯃꯇꯥꯡꯗ ꯆꯌꯦꯠꯅꯔꯤꯕ ꯑꯁꯤ ꯚꯤꯖꯤꯂꯦꯟꯁ ꯑꯦꯟ ꯑꯦꯟꯇꯤ ꯀꯔꯞꯁꯟ ꯗꯤꯄꯥꯔꯠꯃꯦꯟꯠꯅ ꯊꯤꯖꯤꯟꯕ ꯍꯧꯈ꯭ꯔꯦ꯫ ISTV ꯅ꯭ꯌꯨꯁꯅ ꯐꯪꯕ ꯄꯥꯎꯒꯤ ꯃꯇꯨꯡ ꯏꯟꯅ, ꯆꯠꯈꯤꯕ ꯃꯦꯒꯤ ꯇꯥꯡ 15ꯗ ꯍꯦꯜꯊ ꯁꯔꯚꯤꯁꯦꯁ ꯃꯅꯤꯄꯨꯔꯒꯤ ꯃꯥꯏꯀꯩꯗꯒꯤ ꯁꯒꯣꯜꯃꯥꯡꯗ ꯏꯝꯐꯥꯜ ꯏꯁ ꯗꯤꯁꯇ꯭ꯔꯤꯛ ꯍꯣꯁꯄꯤꯇꯥꯜ ꯁꯥꯕꯒꯤ ꯃꯇꯥꯡꯗ ꯆꯌꯦꯠꯅꯔꯤꯕ ꯑꯁꯤ ꯊꯤꯒꯠꯄꯤꯅꯕ ꯃꯅꯤꯄꯨꯔ ꯁꯔꯀꯥꯔꯗ ꯍꯥꯏꯖꯈꯤ ꯍꯥꯏꯔꯤ꯫ ꯃꯅꯤꯄꯨꯔ ꯁꯔꯀꯥꯔꯅ ꯍꯦꯜꯊ ꯁꯔꯚꯤꯁꯦꯁꯀꯤ ꯋꯥꯐꯝ ꯑꯗꯨ ꯂꯨꯝꯅ ꯂꯧꯗꯨꯅ ꯚꯤꯖꯤꯂꯦꯟꯁ ꯑꯦꯟ ꯑꯦꯟꯇꯤ ꯀꯔꯞꯁꯟ ꯗꯤꯄꯥꯔꯠꯃꯦꯟꯠ ꯃꯅꯤꯄꯨꯔꯗ ꯍꯣꯁꯄꯤꯇꯥꯜ ꯁꯥꯕꯒꯤ ꯂꯩꯔꯤꯕ ꯆꯌꯦꯠꯅꯕ ꯑꯁꯤ ꯊꯤꯒꯠꯅꯕ ꯈꯪꯍꯜꯂꯛꯈꯤꯕꯅꯤ ꯍꯥꯏꯔꯤ꯫ ꯚꯤꯖꯤꯂꯦꯟꯁ ꯑꯦꯟ ꯑꯦꯟꯇꯤ ꯀꯔꯞꯁꯟ ꯗꯤꯄꯥꯔꯠꯃꯦꯟꯠꯅ ꯍꯦꯜꯊ ꯁꯔꯚꯤꯁꯦꯁꯀꯤ ꯗꯤꯔꯦꯛꯇꯔꯗ ꯃꯔꯤ ꯂꯩꯅꯕ ꯗꯣꯀꯨꯃꯦꯟꯠꯁꯤꯡ ꯄꯤꯈꯠꯂꯛꯅꯕ ꯈꯪꯍꯜꯂꯛꯂꯦ ꯍꯥꯏꯔꯤ꯫ ꯗꯣꯀꯨꯃꯦꯟꯠꯁꯤꯡꯒꯤ ꯃꯅꯨꯡꯗ ꯍꯣꯁꯄꯤꯇꯥꯜ ꯑꯁꯤ ꯁꯥꯕꯒꯤ detail project report, survey report, hospital ꯑꯁꯤ ꯁꯥꯕ ꯃꯇꯝꯗ ꯁꯣꯛꯀꯗꯕ ꯄꯇꯥꯂꯦꯟꯒꯤ ꯃꯐꯝꯁꯤꯡ, ꯃꯁꯤ ꯁꯥꯅꯅꯕ ꯍꯣꯠꯅꯕꯗ ꯂꯧꯁꯤꯟꯈꯤꯕ ꯂꯝꯒꯤ ꯁꯔꯨꯛ, ꯄꯇꯥꯗꯥꯔ ꯃꯉꯥꯗꯒꯤ ꯂꯩꯈꯤꯕ ꯑꯦꯀꯔ 3.63 ꯄꯥꯛ ꯆꯥꯎꯕ ꯂꯝꯒꯤ ꯑꯀꯨꯞꯄ ꯃꯔꯣꯜ, ꯍꯥꯏꯔꯤꯕ ꯂꯝ ꯑꯗꯨ ꯁꯪꯉꯝ ꯑꯃꯗ ꯂꯨꯄꯥ 4,90,000ꯗ ꯂꯩꯅꯅꯕ ꯀꯦꯕꯤꯅꯦꯠ ꯃꯤꯇꯤꯡꯅ ꯑꯦꯄ꯭ꯔꯨꯚ ꯇꯧꯈꯤꯕꯒꯤ ꯋꯥꯔꯣꯜꯅꯆꯤꯡꯕ ꯗꯣꯀꯨꯃꯦꯟꯠꯁꯤꯡ ꯌꯥꯎꯔꯤ꯫ ꯄꯥꯎ ꯑꯁꯤꯅ ꯃꯈꯥ ꯇꯥꯔꯗꯨꯅ ꯍꯥꯏꯔꯤꯕ ꯗꯣꯀꯨꯃꯦꯟꯠꯁꯤꯡ ꯑꯁꯤ ꯍꯦꯜꯊ ꯁꯔꯚꯤꯁꯦꯁꯅ ꯑꯊꯨꯕ ꯃꯇꯝꯗ ꯃꯔꯤ ꯂꯩꯅꯕ ꯆꯦ ꯆꯥꯡꯁꯤꯡ ꯄꯤꯈꯠꯅꯕ ꯊꯧꯔꯥꯡ ꯇꯧꯔꯦ ꯍꯥꯏꯔꯤ꯫ ꯖꯨꯟ 18ꯗ ꯀꯦꯀ꯭ꯔꯨꯄꯥꯠꯇ ꯄꯥꯡꯊꯣꯛꯀꯗꯧꯔꯤꯕ ꯑꯊꯧꯕꯁꯤꯡꯒꯤ ꯅꯤꯡꯁꯤꯡ ꯊꯧꯔꯝꯒꯤ ꯃꯥꯡꯑꯣꯏꯅꯅ ꯉꯁꯤ ꯋꯥꯡꯈꯩ ꯈꯨꯅꯧ ꯁꯣꯏꯕꯝ ꯂꯩꯀꯥꯏꯗ ꯂꯩꯕ ꯅꯨꯄꯤ ꯈꯨꯟꯅꯥꯏ ꯀꯟꯕ ꯂꯨꯞꯅ ꯀꯦꯀ꯭ꯔꯨꯄꯥꯠꯀꯤ ꯃꯐꯝꯁꯤꯡ ꯁꯦꯡꯕꯒꯤ ꯊꯕꯛ ꯆꯠꯊꯈ꯭ꯔꯦ꯫ ꯂꯨꯞ ꯑꯁꯤꯒꯤ ꯄ꯭ꯔꯁꯤꯗꯦꯟꯠ ꯃꯨꯇꯨꯝ ꯄ꯭ꯔꯣꯃꯤꯂꯥꯅ ꯐꯣꯡꯗꯣꯔꯛꯄꯗ, ꯑꯊꯧꯕ 18ꯅ ꯂꯝꯗꯝ ꯑꯁꯤꯒꯤ ꯃꯤꯌꯥꯝꯒꯤ ꯈꯟꯗꯨꯅ ꯊꯋꯥꯏ ꯀꯠꯈꯤꯕ ꯑꯩꯈꯣꯏ ꯄꯨꯝꯅꯃꯛꯅ ꯉꯁꯤꯁꯨ ꯅꯤꯡꯁꯤꯡꯂꯤ꯫ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯋꯥꯍꯩ ꯑꯍꯨꯝ ꯑꯁꯤꯅ ꯃꯅꯤꯄꯨꯔ ꯃꯩ ꯍꯧꯅ ꯆꯥꯛꯈꯤ꯫ ꯑꯗꯨꯒꯨꯝꯕ ꯅꯨꯃꯤꯠ ꯑꯗꯨꯕꯨ ꯅꯤꯡꯁꯤꯡꯗꯨꯅ ꯄꯥꯡꯊꯣꯛꯀꯗꯧꯔꯤꯕ ꯖꯨꯟ 18ꯒꯤ ꯊꯧꯔꯝꯒꯤ ꯃꯥꯡꯑꯣꯏꯅꯅ ꯂꯝꯇꯨ ꯁꯦꯡꯕꯒꯤ ꯊꯧꯔꯝ ꯑꯁꯤ ꯄꯥꯡꯊꯣꯛꯄꯅꯤ ꯍꯥꯏꯈꯤ꯫ ꯑꯁꯤ ꯑꯩꯈꯣꯏ ꯂꯨꯞꯀꯤ ꯑꯣꯏꯅ ꯃꯈꯣꯏ 18 ꯑꯊꯧꯕ ꯑꯊꯧꯕꯤꯁꯤꯡꯒꯤ ꯅꯤꯡꯁꯤꯡꯕ ꯑꯣꯏꯅ, ꯍꯥꯏꯗꯤ 17ꯁꯨꯕ ꯗ ꯒ꯭ꯔꯦꯠ ꯖꯨꯟ ꯑꯞꯔꯥꯏꯖꯤꯡ ꯗꯦ, 17ꯁꯨꯕ ꯀꯨꯝꯑꯣꯟ ꯂꯥꯛꯄꯁꯤꯗ ꯃꯥꯒꯤ ꯂꯝꯇꯨ, ꯃꯣꯏ ꯌꯥꯇꯥꯐꯝ 18ꯅ ꯌꯥꯇꯥꯈꯤꯕ ꯃꯐꯝꯁꯤꯕꯨ ꯂꯝꯇꯨ ꯁꯦꯡꯕ ꯑꯣꯏꯅ ꯑꯩꯈꯣꯏ ꯂꯨꯞꯀꯤ ꯑꯣꯏꯅ ꯁꯦꯡꯖꯕꯅꯤ꯫ ꯃꯁꯤ 18ꯁꯤꯕꯨ ꯑꯩꯈꯣꯏꯅ ꯅꯤꯡꯁꯤꯡꯕ ꯑꯣꯏꯅ ꯃꯈꯣꯏ 18ꯁꯦ ꯀꯔꯝ ꯇꯧꯅ ꯁꯤꯈꯤꯕꯅꯣ, ꯀꯔꯝ ꯇꯧꯅ ꯂꯩꯇꯕꯅꯣ ꯍꯥꯏꯕꯁꯦ ꯑꯩꯈꯣꯏꯒꯤ ꯄꯨꯛꯅꯤꯡꯗꯁꯨ ꯊꯃꯣꯏꯗꯁꯨ ꯅꯨꯡꯉꯥꯏꯇꯕ ꯐꯥꯎꯔꯤ꯫ ꯍꯧꯖꯤꯛꯐꯥꯎꯗ ꯅꯤꯡꯁꯤꯡꯉꯤ꯫ ꯖꯨꯟ 18ꯒꯤ ꯅꯨꯡꯊꯤꯟ ꯄꯨꯡ 12 ꯇꯥꯔꯛꯄꯩꯗꯨꯗ ꯃꯌꯥꯝ ꯍꯧꯅꯔꯨꯕ ꯂꯩꯇꯅ ꯍꯧꯅꯔꯛꯈꯤꯕ ꯏꯍꯧꯗꯨꯗ ꯃꯈꯣꯏ 18ꯁꯦ ꯂꯩꯈꯤꯗꯕꯅꯤ꯫ ꯍꯥꯏꯕꯗꯤ ꯀꯔꯤꯒꯤ ꯂꯩꯈꯤꯗꯕꯅꯣ ꯍꯥꯏꯕꯗ ꯑꯩꯈꯣꯏ ꯄꯨꯝꯅꯃꯛꯀꯤ ꯋꯥꯈꯜꯗ ꯍꯥꯏꯗꯤ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯋꯥꯍꯩ ꯑꯍꯨꯝꯁꯤꯅ ꯏꯟꯗꯤꯌꯥ ꯁꯔꯀꯥꯔꯅ NSCN IMꯒ ꯋꯥꯔꯤ ꯁꯥꯟꯅꯕ ꯃꯇꯝꯗ ꯋꯥꯍꯩ ꯑꯍꯨꯝꯁꯦ ꯍꯥꯞꯈꯤꯕꯗꯒꯤ ꯃꯌꯥꯝꯅ ꯑꯩꯈꯣꯏ ꯉꯝꯈꯩꯁꯦ ꯀꯥꯏꯈꯤꯒꯗ꯭ꯔꯥ ꯍꯥꯏꯅ ꯆꯤꯡꯅꯗꯅ ꯇꯧꯔꯛꯈꯤꯕ ꯏꯍꯧꯗꯨꯗ ꯃꯈꯣꯏ 18ꯁꯦ ꯅꯤꯡꯁꯤꯡꯕ ꯑꯣꯏꯅ ꯑꯩꯈꯣꯏꯅ ꯃꯣꯏꯅ ꯂꯩꯈꯤꯗꯕꯒꯤ ꯃꯇꯨꯡ ꯏꯟꯅ ꯑꯩꯈꯣꯏꯁꯨ ꯃꯁꯤꯒꯤ ꯂꯝ ꯇꯨ ꯁꯦꯡꯕꯒꯤ ꯊꯧꯔꯝꯁꯦ ꯄꯥꯡꯊꯣꯛꯆꯕꯅꯤ꯫ ꯆꯠꯈꯤꯕ ꯇꯥꯡ 7ꯀꯤ ꯅꯨꯃꯤꯗꯥꯡ ꯄꯨꯡ 9 ꯂꯣꯝ ꯇꯥꯔꯛꯄ ꯃꯇꯝꯗ ꯌꯥꯏꯔꯤꯄꯣꯛ ꯕꯤꯁꯅꯨ ꯅꯍꯥꯒꯤ ꯂꯩꯔꯛ ꯁꯒꯣꯜ ꯇꯣꯡꯕ, ꯃꯤꯌꯥꯝꯅ ꯀꯩꯁꯥꯝ ꯂꯩꯔꯛ ꯍꯥꯏꯔꯒꯁꯨ ꯈꯪꯅꯕ ꯃꯐꯝ ꯑꯗꯨꯒꯤ ꯂꯝꯂꯣꯡ ꯑꯍꯨꯝ ꯐꯥꯡꯕꯗ ꯁꯛꯈꯪꯗꯕ ꯃꯤꯑꯣꯏ ꯈꯔꯅ ꯅꯣꯡꯃꯩ ꯔꯥꯎꯟ ꯈꯔ ꯀꯥꯞꯂꯝꯂꯦ ꯍꯥꯏꯔꯤ꯫ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯌꯥꯏꯔꯤꯄꯣꯛ ꯕꯤꯁꯅꯨ ꯅꯍꯥ ꯂꯩꯔꯛ ꯑꯗꯨꯗ ꯂꯩꯕ ꯅꯨꯄꯤ ꯀꯌꯥꯅ ꯉꯔꯥꯡ ꯋꯥꯀꯠ ꯃꯤꯐꯝ ꯆꯠꯊꯈ꯭ꯔꯦ꯫ ꯁꯦꯟꯅꯕ ꯃꯤꯑꯣꯏꯁꯤꯡ ꯐꯥꯗꯨꯅ ꯑꯥꯏꯟꯒꯤ ꯑꯣꯏꯕ ꯊꯕꯛ ꯂꯧꯈꯠꯀꯗꯕꯅꯤ꯫ ꯃꯤꯔꯛꯇ ꯅꯣꯡꯃꯩ ꯀꯥꯞꯄ ꯌꯥꯅꯤꯡꯗꯦ꯫ ꯃꯇꯨꯡꯗ ꯑꯁꯤꯒꯨꯝꯕ ꯊꯧꯗꯣꯛ ꯑꯃꯨꯛ ꯍꯟꯅ ꯊꯣꯛꯍꯟꯕꯤꯒꯅꯨ ꯍꯥꯏꯅ ꯋꯥꯀꯠ ꯃꯤꯐꯝ ꯑꯗꯨꯗ ꯁꯔꯨꯛ ꯌꯥꯈꯤꯕꯤ ꯅꯨꯄꯤ ꯑꯃꯅ ꯐꯣꯡꯗꯣꯔꯛꯂꯤ꯫ ꯑꯔꯥꯛꯄ ꯆꯩꯔꯥꯛ ꯄꯤꯕꯤꯌꯨ꯫ ꯃꯤꯔꯛꯇ ꯅꯣꯡꯃꯩ ꯀꯥꯞꯁꯟꯕ! ꯃꯤꯔꯛꯇ ꯅꯣꯡꯃꯩ ꯀꯥꯞꯁꯟꯕ! ꯌꯥꯅꯤꯡꯗꯦ! ꯃꯤꯌꯥꯝ ꯃꯔꯛꯇ ꯅꯣꯡꯃꯩ ꯀꯥꯞꯄꯤꯒꯅꯨ! ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ SN girls ꯑꯦꯀꯥꯗꯃꯤꯗ ꯀ꯭ꯂꯥꯁ 11 ꯁꯥꯏꯟꯁ ꯇꯝꯅꯅꯕꯒꯤ ꯑꯦꯗꯃꯤꯁꯟ ꯐꯣꯔꯝ ꯊꯥꯖꯔꯦ꯫ ꯁ꯭ꯀꯨꯜꯁꯤꯗ ꯀ꯭ꯋꯥꯂꯤꯐꯥꯏꯗ ꯑꯣꯏꯔꯕ ꯑꯃꯗꯤ ꯃꯄꯨꯡ ꯐꯥꯅ ꯇ꯭ꯔꯦꯟ ꯇꯧꯔꯕ ꯑꯣꯖꯥꯁꯤꯡꯅ ꯇꯥꯛꯄꯤ ꯇꯝꯕꯤꯔꯤ꯫ ꯃꯄꯨꯡ ꯐꯥꯅ ꯁꯦꯝ ꯁꯥꯔꯕ ꯀ꯭ꯂꯥꯁꯔꯨꯝ ꯑꯃꯗꯤ ꯈꯨꯠꯁꯨ ꯈꯨꯠꯂꯥꯏ ꯄꯣꯠꯂꯝ ꯁꯨꯅ ꯊꯝꯂꯕ ꯂꯦꯕꯣꯔꯦꯇꯣꯔꯤꯁꯤ ꯆꯥꯡ ꯅꯥꯏꯅ ꯋꯤꯛꯂꯤ ꯑꯃꯗꯤ ꯃꯟꯊꯂꯤ ꯇꯦꯁ ꯄꯥꯡꯊꯣꯛꯂꯤ꯫ ꯁꯕꯖꯦꯛ ꯈꯨꯗꯤꯡꯒꯤ ꯃꯄꯥꯟꯒꯤ ꯑꯦꯛꯁꯄꯔꯠꯅ ꯀꯥꯎꯟꯁꯤꯂꯤꯡ ꯄꯤꯔꯤ꯫ ꯅꯨꯄꯤ ꯃꯆꯥꯁꯤꯡꯅ ꯃꯄꯨꯡ ꯐꯥꯕ ꯑꯦꯖꯨꯀꯦꯁꯟꯒꯤ ꯃꯉꯥꯜ ꯄꯤꯕꯒ ꯂꯣꯏꯅꯅ ꯐꯖꯕ ꯃꯣꯔꯦꯜ ꯀꯦꯔꯦꯛꯇꯔ ꯇꯝꯕꯤꯗꯨꯅ ꯂꯝꯗꯝꯁꯤꯗ ꯅꯨꯄꯤꯁꯤꯡꯒꯤ ꯊꯥꯛ ꯋꯥꯡꯈꯠꯍꯟꯅꯕꯒꯤ ꯄꯥꯟꯗꯝꯗ ꯂꯤꯡꯈꯠꯂꯤꯕ SN girls academy, Sagolband NC road. Vinasha Coaching Center, the best and the only trusted coaching center in Imphal. ꯄꯦꯅꯥꯁꯤꯌꯥ ꯀꯣꯆꯤꯡ ꯁꯦꯟꯇꯔꯒꯤ ꯑꯣꯖꯥꯁꯤꯡꯅ ꯑꯩꯅ ꯑꯦꯛꯖꯥꯝꯒꯤ ꯁꯦꯝ ꯁꯥꯕ ꯃꯇꯝꯗ ꯌꯥꯝꯅ ꯃꯇꯦꯡ ꯄꯥꯡꯕꯤꯈꯤ, ꯑꯗꯨꯒ PCCꯗꯒꯤ ꯑꯩꯅ ꯐꯪꯉꯛꯈꯤꯕ study material, regular mock test, ꯁꯖꯦꯁꯟꯅꯆꯤꯡꯕꯁꯤꯡ ꯌꯥꯝꯅ ꯆꯥꯟꯅꯈꯤ꯫ HSLCE ꯊꯥꯒꯗꯕꯁꯤꯡꯅ ꯇꯣꯄꯔ ꯑꯣꯏꯅꯕꯒꯤꯗꯃꯛ ꯃꯇꯝꯒ ꯆꯨꯅꯔꯕ ꯀꯣꯆꯤꯡ ꯁꯦꯟꯇꯔ ꯑꯁꯤꯕꯨ ꯃꯤꯌꯥꯝꯅ ꯊꯥꯖꯕ ꯊꯝꯕꯤꯌꯨ꯫ RK Sanatombi Devi Vidyalaya proudly celebrates 25 years of educating, enriching and empowering our children. Young girls have now become leaders and professionals. And just like our students, our school has also grown. Admissions open for class 11, humanities and science. Download your forms from the school website or collect the forms from the school counter at Pangei, Imphal East or Asha Jina Complex, North AOC. Are you confused about your career after 10+2? If yes, then get in touch with SS Career Solution, second floor Gypsy Building, Paona International Market, Paona Bazar. Best career counseling center in Manipur. ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯄꯥꯕꯨꯡ, ꯀ꯭ꯔꯦꯛ ꯖꯣꯟꯒꯤꯗꯤ ꯇꯥꯇꯥ ꯇꯤꯁꯀꯣꯟ ꯂꯩꯁꯤꯗꯤ꯫ ꯃꯃꯜꯁꯨ ꯃꯐꯝ ꯈꯨꯗꯤꯡ ꯆꯞ ꯃꯥꯟꯅꯩ, ꯌꯣꯠꯁꯨ ꯃꯥꯡꯉꯔꯣꯏ ꯄꯤꯁꯇ ꯆꯠꯂꯕꯅꯤꯅ꯫ ꯑꯗꯨꯁꯨ ꯃꯊꯛꯇ ꯁꯨꯄꯔ ꯂꯤꯡ ꯐꯨꯇꯤꯡꯒꯤ ꯑꯣꯐꯔ ꯃꯌꯥꯝ ꯑꯃ ꯄꯤꯔꯤꯁꯤꯗꯤ꯫ ꯇꯥꯏꯜꯁ, ꯏꯂꯦꯛꯇ꯭ꯔꯤꯛ, ꯔꯪ ꯅꯨꯡ ꯁꯤꯟꯕꯒꯨꯝꯅ ꯌꯣꯠꯇꯤ ꯁꯤꯟꯕ ꯌꯥꯔꯣꯏ꯫ ꯑꯗꯨꯗꯤ ꯁꯅꯥꯒꯤ ꯃꯍꯨꯠ ꯌꯦꯡꯅ ꯁꯤꯟꯕ ꯌꯥꯗ꯭ꯔꯦ꯫ ꯕꯣꯍꯥꯒꯤ ꯃꯁꯇꯥꯔꯗ ꯑꯃꯗꯤ refine oil, the taste of Assam. ꯕꯣꯍꯥꯒꯤ oil ꯆꯥꯕꯤꯌꯨ, ꯀꯔꯣꯔꯄꯇꯤ ꯑꯣꯏꯕꯤꯌꯨ꯫ ꯃꯁꯤꯗꯁꯨ ꯅꯠꯇꯅ ꯂꯛꯀꯤ ꯀꯨꯄꯟ ꯄ꯭ꯔꯥꯏꯖ ꯃꯌꯥꯝ ꯑꯃꯁꯨ ꯂꯩꯖꯔꯤ꯫ ꯑꯗꯣꯝꯒꯤ ꯃꯅꯥꯛ ꯅꯛꯄ ꯁ꯭ꯇꯣꯔꯗꯒꯤ ꯐꯪꯕꯤꯒꯅꯤ꯫ ꯆꯥꯕꯗ ꯍꯥꯎꯔꯕ, ꯍꯛꯆꯥꯡ ꯁꯣꯛꯇꯕ ꯕꯣꯍꯥꯒꯤ mustard oil, the taste of Assam. Distributor ꯑꯣꯏꯅꯤꯡꯕꯁꯤꯡꯅ mobile number +917578007064 ꯒꯨꯋꯥꯍꯥꯇꯤꯗ ꯀꯟꯇꯦꯛ ꯇꯧꯕꯤꯔꯛꯄ ꯌꯥꯒꯅꯤ꯫ ꯕꯣꯍꯥꯒꯤ ꯃꯁꯇꯥꯔꯗ ꯑꯣꯏꯜ꯫ Imphal Valley Academy, Co-Education, Ghari, Imphal West District. Admission open for Class 11 Science and Arts, including Home Science, for the academic session 2018-19. Features: boys' hostels, girls' hostel, lab for physics, chemistry, biology, and computer. Separate boys' toilet, separate girls' toilet, transport Imphal Valley Academy, canteen, playground, and separate classroom. 2018ꯁꯤꯗ ꯑꯩꯅ 579 ꯐꯪꯗꯨꯅ ꯃꯥꯏ ꯄꯥꯛꯂꯛꯄ ꯉꯝꯂꯕꯁꯦ BYSTMTꯒꯤ ꯐꯦꯀꯜꯇꯤꯁꯤꯡꯅ ꯌꯥꯝꯅ ꯆꯥꯎꯅ ꯃꯇꯦꯡ ꯄꯥꯡꯕꯤꯈꯤ꯫ ꯑꯩꯒꯤ ꯏꯆꯥꯅꯨꯄꯤꯅ ꯑꯆꯧꯕ ꯃꯥꯏ ꯄꯥꯛꯄ ꯄꯨꯔꯛꯄ ꯑꯁꯤꯒꯤ ꯀ꯭ꯔꯦꯗꯤꯠꯁꯦ ꯑꯩꯅ BYSPMT coaching centre ꯑꯁꯤꯗ ꯄꯤꯅꯤꯡꯏ꯫ ꯑꯩꯒꯤ ꯃꯥꯏ ꯄꯥꯛꯂꯛꯄꯒꯤ ꯀ꯭ꯔꯦꯗꯤꯠ ꯑꯁꯤ ꯑꯩꯅ BYSPMTꯗ ꯄꯤꯖꯅꯤꯡꯏ꯫ Come and be a part of BYSPMT. ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎ꯫ ꯃꯥꯎꯗ ꯂꯩꯕ ꯔꯤꯖꯅꯦꯜ ꯄꯣꯇꯦꯇꯣ ꯐꯥꯔꯝ ꯑꯁꯤ ꯃꯔꯤ ꯂꯩꯅꯕꯁꯤꯡꯅ ꯌꯦꯡꯁꯤꯟꯗ꯭ꯔꯦ꯫ ꯍꯤꯔꯝ ꯑꯁꯤꯗ ꯔꯤꯄꯣꯔꯠ ꯑꯃ꯫ ꯁꯣꯛ 1970ꯗ ꯂꯤꯡꯈꯠꯈꯤꯕ ꯃꯥꯎꯗ ꯂꯩꯔꯤꯕ ꯔꯤꯖꯅꯦꯜ ꯄꯣꯇꯦꯇꯣ ꯐꯥꯔꯝ ꯍꯤꯔꯝ ꯀꯌꯥꯗ ꯑꯋꯥꯠ ꯑꯄꯥ ꯀꯌꯥꯅ ꯄꯤꯛ ꯊꯜꯂꯤ꯫ ꯑꯩꯅ ꯍꯧꯖꯤꯛ ꯂꯩꯖꯔꯤꯕ ꯃꯐꯝ ꯑꯁꯤ ꯑꯩꯈꯣꯏ ꯃꯥꯎꯒꯤ ꯔꯤꯖꯅꯦꯜ ꯄꯣꯇꯦꯇꯣ ꯐꯥꯔꯝꯗꯨꯅꯤ꯫ ꯃꯔꯨꯑꯣꯏꯅ ꯐꯥꯔꯝ ꯑꯁꯤꯒꯤ ꯄꯥꯛ ꯆꯥꯎꯕꯁꯤ ꯑꯦꯀꯔ 1,100ꯅꯤ꯫ ꯑꯩꯒꯤ ꯁꯥꯏꯠꯇ ꯂꯩꯔꯤꯕ, ꯑꯩꯒꯤ ꯇꯨꯡꯗ ꯂꯩꯔꯤꯕ ꯑꯩꯈꯣꯏꯒꯤ ꯇꯦꯔꯦꯁꯁꯤꯡ ꯑꯁꯤ, ꯍꯥꯏꯔꯤꯕꯁꯤ ꯑꯩꯈꯣꯏ ꯑꯂꯨ ꯊꯥꯕ ꯃꯐꯝꯁꯤꯡꯅꯤ꯫ ꯃꯔꯨꯑꯣꯏꯅ ꯑꯩꯒꯤ ꯑꯣꯏ ꯊꯪꯕꯗ ꯂꯩꯔꯤꯕ ꯍꯥꯏꯔꯤꯕ ꯃꯐꯝꯁꯤꯡ ꯑꯁꯤ ꯆꯥꯎꯈ꯭ꯔꯕ ꯑꯩꯈꯣꯏ ꯑꯦꯀꯔ 1,100 ꯄꯥꯛ ꯆꯥꯎꯕ ꯃꯐꯝ ꯑꯁꯤ ꯑꯩꯈꯣꯏ ꯌꯦꯡꯁꯤꯟꯕꯤꯅꯕ ꯋꯥꯠꯄꯗꯒꯤ ꯍꯧꯖꯤꯛ ꯍꯧꯖꯤꯛ ꯇꯣꯉꯥꯟꯕ ꯃꯤꯑꯣꯏ ꯈꯔꯅ ꯑꯦꯟꯀ꯭ꯔꯣꯆꯔ ꯇꯧꯔꯛꯄꯒꯤ ꯑꯩꯈꯣꯏ ꯄꯥꯎ ꯐꯪꯉꯤ꯫ ꯑꯦꯟꯀ꯭ꯔꯣꯆꯔꯒꯤ ꯄ꯭ꯔꯣꯕ꯭ꯂꯦꯝꯁꯤꯗꯤ ꯌꯥꯝꯅ ꯂꯩꯈꯔꯦ꯫ ꯍꯥꯏꯕꯗꯤ ꯅꯥꯀꯟ ꯌꯦꯠꯂꯣꯝ ꯃꯥꯏꯔꯣꯝ ꯈꯨꯗꯤꯡꯃꯛꯁꯦ ꯂꯣꯏꯅ ꯃꯈꯣꯏꯒꯤ ꯑꯦꯟꯀ꯭ꯔꯣꯆꯔꯁꯤꯡꯁꯦ ꯂꯥꯛꯑꯦ꯫ ꯀꯩꯅꯣꯗ ꯑꯩꯈꯣꯏꯒꯤ ꯁ꯭ꯇꯥꯐꯁꯤꯡꯁꯨ ꯃꯇꯤꯛ ꯆꯥꯗ꯭ꯔꯦ ꯍꯥꯏꯕ꯫ ꯑꯁꯨꯛ ꯆꯥꯎꯈ꯭ꯔꯕ ꯐꯥꯔꯝ ꯑꯁꯤ ꯁꯦꯟꯅꯅꯕ ꯍꯣꯠꯅꯕꯗ ꯂꯩꯐꯝ ꯊꯣꯛꯄ ꯃꯥꯒꯤ ꯁ꯭ꯇꯥꯐ ꯑꯁꯤ 35ꯅꯤ꯫ ꯃꯁꯤꯗ AO ꯌꯥꯎꯔꯤ, ꯗ꯭ꯔꯥꯏꯚꯔ ꯌꯥꯎꯔꯤ, ꯑꯗꯨꯒ ꯇꯣꯉꯥꯟ ꯇꯣꯉꯥꯟꯕ ꯑꯦꯀꯥꯎꯟꯇꯦꯟ ꯌꯥꯎꯔꯤ꯫ ꯑꯗꯨꯕꯨ ꯍꯧꯖꯤꯛ ꯍꯧꯖꯤꯛ ꯐꯥꯔꯝ ꯑꯁꯤꯗ ꯊꯕꯛ ꯁꯨꯔꯤꯕꯁꯤ ꯃꯤꯑꯣꯏ ꯁꯨꯞꯅꯒꯤ 16 ꯈꯛꯇꯅꯤ꯫ 16 ꯈꯛꯇꯅ ꯍꯥꯏꯔꯤꯕ ꯑꯦꯀꯔ 1,100 ꯄꯥꯛ ꯆꯥꯎꯕ ꯑꯗꯨꯒꯨꯝꯕ ꯐꯥꯔꯝ ꯑꯁꯤ ꯌꯦꯡꯁꯤꯟꯕ ꯍꯥꯏꯕꯁꯤ ꯑꯔꯥꯏꯕ ꯊꯕꯛ ꯑꯃꯗꯤ ꯅꯠꯇꯦ꯫ ꯑꯣꯜꯋꯦꯁ ꯑꯩ ꯑꯩꯈꯣꯏꯒꯤ ꯗꯥꯏꯔꯦꯛꯇꯔꯗ ꯑꯩ ꯑꯗꯨꯝꯗꯤ ꯍꯥꯏꯖꯕꯅꯤ, ꯑꯩꯈꯣꯏ ꯁ꯭ꯇꯥꯐ ꯌꯥꯝ ꯋꯥꯠꯄꯗꯨꯅ ꯑꯩꯈꯣꯏ ꯊꯕꯛ ꯁꯨꯕꯗ ꯍꯦꯟꯅ ꯋꯥꯔꯦ꯫ ꯑꯗꯨꯅ ꯃꯔꯝ ꯑꯣꯏꯔꯒ ꯁ꯭ꯇꯥꯐꯁꯦ ꯃꯇꯤꯛ ꯆꯥꯅ ꯍꯥꯞꯄꯤꯌꯨ ꯍꯥꯏꯕꯁꯤ ꯑꯩꯈꯣꯏ ꯗꯥꯏꯔꯦꯛꯇꯔꯅꯁꯨ ꯍꯣꯏ ꯍꯣꯏꯗꯤ ꯍꯥꯏꯔꯒ ꯀꯌꯥ ꯁꯨꯝ ꯀꯩꯅꯣ ꯇꯧꯗꯅ ꯂꯩ, ꯀꯔꯤ ꯍꯥꯏꯅ ꯍꯥꯏꯒꯗꯣꯏꯅꯣ ꯈꯪꯗ꯭ꯔꯦ꯫ ꯉꯁꯥꯏꯒꯤ ꯏꯟꯀ꯭ꯔꯣꯆꯔ ꯃꯌꯥꯝꯁꯤꯕꯨ ꯇꯥꯟꯊꯣꯛꯅꯕ ꯍꯣꯠꯅꯒꯗ꯭ꯔꯥ, ꯁꯣꯝ ꯅꯥꯀꯟꯗ ꯐꯥꯝꯒꯤ ꯑꯂꯨ ꯊꯥꯅꯕ ꯂꯦꯕꯔ ꯃꯌꯥꯝꯕꯨ ꯄꯥꯟꯅꯅꯕ ꯍꯣꯠꯅꯒꯗ꯭ꯔꯥ? ꯍꯧꯈꯤꯕ ꯆꯍꯤ ꯀꯌꯥꯗꯒꯤ ꯐꯥꯔꯝ ꯑꯁꯤꯅ ꯇꯣꯉꯥꯟ ꯇꯣꯉꯥꯟꯕ ꯌꯨꯝꯊꯪꯅꯕ ꯁ꯭ꯇꯦꯠꯁꯤꯡ ꯑꯔꯨꯅꯥꯆꯜ ꯑꯃꯗꯤ ꯅꯥꯒꯥꯂꯦꯟꯗ ꯑꯗꯨꯒꯨꯝꯕ ꯑꯂꯨ ꯆꯥꯔꯥꯁꯤꯡ ꯄꯤꯗꯨꯅ ꯂꯥꯛꯂꯤ꯫ ꯑꯗꯨꯕꯨ ꯂꯥꯛꯏꯕ ꯋꯥꯐꯝꯗꯤ ꯍꯧꯖꯤꯛ ꯁ꯭ꯇꯥꯐ ꯋꯥꯠꯄ ꯑꯗꯨꯒ ꯂꯣꯏꯅ ꯂꯣꯏꯅꯅ ꯍꯥꯏꯔꯤꯕ ꯐꯥꯔꯝ ꯑꯁꯤꯒꯤ ꯇꯣꯉꯥꯟ ꯇꯣꯉꯥꯟꯕ ꯃꯐꯝꯁꯤꯡꯗ ꯂꯝꯗꯝꯁꯤꯒꯤ ꯑꯅꯛꯄꯗ ꯂꯩꯕ ꯃꯤꯑꯣꯏꯁꯤꯡꯅ ꯑꯦꯟꯀ꯭ꯔꯣꯆ ꯇꯧꯁꯤꯜꯂꯛꯄ ꯑꯁꯤꯅ ꯐꯥꯔꯝ ꯑꯁꯤꯗ ꯑꯆꯧꯕ ꯆꯩꯊꯦꯡ ꯑꯃ ꯄꯤꯗꯕ ꯅꯠꯇꯦ꯫ ꯐꯟꯒꯤ ꯃꯇꯥꯡꯗꯁꯨ ꯂꯦꯕꯔꯒꯤ ꯈꯨꯠꯁꯨꯃꯟ ꯍꯥꯟꯅꯗꯒꯤ ꯍꯦꯟꯒꯠꯈ꯭ꯔꯕꯁꯨ ꯐꯟꯗ ꯍꯦꯟꯒꯠꯇꯕꯅ ꯑꯋꯥꯕ ꯀꯌꯥ ꯃꯥꯌꯣꯛꯅꯔꯤ꯫ ꯐꯟꯒꯤ ꯋꯥꯗꯤ ꯌꯥꯝꯅ ꯁꯣꯔꯇꯦꯖ ꯑꯣꯏꯈ꯭ꯔꯦ꯫ ꯃꯃꯥꯡꯉꯩꯗꯗꯤ ꯑꯩꯈꯣꯏꯒꯤ ꯋꯦꯖꯦꯁ ꯑꯃꯒꯤ ꯃꯃꯜꯁꯦ ꯃꯁꯤ ꯑꯣꯟꯂꯤ ꯂꯨꯄꯥ 125 ꯈꯛꯇꯪ ꯑꯣꯏꯔꯝꯃꯤ꯫ ꯑꯗꯨꯕꯨ ꯍꯧꯖꯤꯛꯇꯤ ꯃꯤ ꯑꯃꯃꯝꯒꯤ ꯋꯦꯖꯦꯁꯀꯤ ꯃꯃꯜ ꯑꯁꯦ ꯂꯨꯄꯥ 225ꯗ ꯍꯦꯟꯒꯠꯈ꯭ꯔꯦ꯫ ꯋꯦꯖꯦꯁ ꯃꯃꯜ ꯍꯦꯟꯒꯠꯈ꯭ꯔꯦ ꯍꯥꯏꯗꯅ ꯋꯦꯖꯦꯁ ꯃꯃꯜꯁꯤꯗꯤ ꯒꯚꯔꯟꯃꯦꯟꯠꯅ ꯑꯩꯈꯣꯏꯗ ꯍꯧꯖꯤꯛꯐꯥꯎꯗ ꯄꯤꯕꯤꯔꯛꯇ꯭ꯔꯤꯕ꯫ ꯍꯥꯟꯅꯒꯤ 125ꯒꯤ ꯃꯃꯜꯁꯤꯗ ꯑꯗꯨꯝ ꯄꯤꯕꯤꯔꯛꯑꯦ꯫ ꯑꯗꯨꯅ ꯃꯔꯝ ꯑꯣꯏꯔꯒ ꯑꯩꯈꯣꯏꯅ ꯑꯩꯈꯣꯏꯒꯤ ꯑꯂꯨ ꯊꯥꯕꯒꯤ ꯇꯥꯔꯒꯦꯠꯁꯤꯗ ꯌꯥꯝꯅ ꯁꯣꯔꯇꯦꯖ ꯑꯣꯏꯔꯛꯑꯦ꯫ ꯀꯩꯅꯣ ꯍꯥꯏꯕꯗ ꯃꯤꯒꯤ ꯃꯦꯟ ꯗꯦꯗꯨꯗꯤ ꯑꯩꯈꯣꯏꯗꯤ ꯄꯤꯗꯕ ꯌꯥꯗꯦ ꯍꯥꯏꯕ꯫ ꯐꯥꯔꯝ ꯑꯁꯤꯅ ꯍꯧꯖꯤꯛ ꯐꯥꯎꯕꯗ ꯆꯍꯤ ꯀꯌꯥꯒꯤ ꯃꯃꯥꯡꯗꯒꯤ ꯑꯩꯈꯣꯏ ꯌꯨꯝꯊꯪꯅꯕ ꯁ꯭ꯇꯦꯠꯁꯤꯡ ꯅꯥꯒꯥꯂꯦꯟ ꯑꯃꯗꯤ ꯑꯔꯨꯅꯥꯆꯜꯗ ꯑꯂꯨ ꯆꯥꯔꯥ ꯑꯁꯤ ꯑꯦꯛꯁꯄꯣꯔꯠ ꯇꯧꯗꯨꯅ ꯂꯥꯛꯏ꯫ ꯍꯥꯏꯔꯤꯕ ꯐꯤꯕꯝ ꯑꯁꯤꯗ ꯁ꯭ꯇꯥꯐꯀꯤ ꯑꯋꯥꯠꯄ ꯂꯩꯔꯤꯕ ꯑꯗꯨꯒ ꯇꯣꯉꯥꯟ ꯇꯣꯉꯥꯟꯕ ꯏꯟꯐ꯭ꯔꯥꯁ꯭ꯇ꯭ꯔꯛꯆꯔꯒꯤ ꯑꯋꯥꯠꯄ ꯂꯩꯔꯤꯕ ꯂꯣꯏꯅ ꯂꯣꯏꯅꯅ ꯑꯩꯈꯣꯏ ꯐꯥꯔꯝ ꯑꯁꯤꯗ ꯑꯦꯟꯀ꯭ꯔꯣꯆꯔ ꯀꯌꯥ ꯑꯃ ꯆꯪꯁꯤꯜꯂꯛꯏꯕ ꯑꯁꯤ ꯃꯔꯤ ꯂꯩꯅꯕ ꯑꯣꯊꯣꯔꯤꯇꯤꯅ ꯃꯤꯠꯌꯦꯡ ꯆꯪꯕ ꯃꯇꯝ ꯌꯧꯔꯦ ꯍꯥꯏꯕꯁꯤꯅꯤ꯫ ꯚꯤꯗꯤꯑꯣ ꯖꯔꯅꯦꯂꯤꯁ ꯑꯕꯣꯏꯒ ꯂꯣꯏꯅꯅ ꯖꯤꯠ ꯅꯤꯉꯣꯝꯕ, ISTV News, Regional Potato Farm, ꯃꯥꯎ꯫ ꯏꯝꯐꯥꯜꯗꯒꯤ ꯑꯋꯥꯡꯂꯣꯝꯗ ꯀꯤꯂꯣꯃꯤꯇꯔ 46 ꯂꯣꯝ ꯆꯠꯂꯒ ꯂꯩꯕ ꯃꯔꯥꯝ ꯈꯨꯜꯗꯒꯤ ꯅꯣꯡꯆꯨꯞ ꯄꯥꯡꯅ ꯀꯤꯂꯣꯃꯤꯇꯔ 39 ꯂꯣꯝ ꯆꯠꯂꯒ ꯂꯩꯕ ꯋꯤꯂꯣꯡ ꯈꯨꯂꯦꯟꯗ ꯇꯥꯇꯥ ꯇꯨꯄꯨꯝ ꯍꯥꯏꯅ ꯈꯪꯅꯕ ꯈꯨꯜꯒꯤ ꯆꯪꯐꯝ ꯃꯅꯥꯛꯇ ꯂꯩꯔꯤꯕ ꯃꯁꯤꯡ ꯌꯥꯝꯂꯕ ꯅꯨꯡꯕꯤꯁꯤꯡꯒꯤ ꯃꯔꯝꯗ ꯊꯤꯖꯤꯟ ꯍꯨꯝꯖꯤꯟꯕꯒꯤ ꯊꯕꯛ ꯑꯃ The Historical and Cultural Research Centre, ꯁꯒꯣꯜꯕꯟ ꯅꯥꯎꯔꯦꯝꯊꯣꯡ ꯏꯝꯐꯥꯜꯒꯤ ꯄ꯭ꯔꯁꯤꯗꯦꯟꯠ ꯅꯥꯎꯔꯦꯝ ꯏꯟꯗ꯭ꯔꯃꯅꯤ ꯑꯃꯁꯨꯡ IPIꯒꯤ ꯗꯤꯔꯦꯛꯇꯔ ꯍꯩꯁꯅꯥꯝ ꯕꯥꯂꯀ꯭ꯔꯤꯁꯅ ꯑꯅꯤꯒꯤ ꯂꯨꯆꯤꯡ ꯃꯈꯥꯗ ꯃꯦꯝꯕꯔ 50ꯅ ꯁꯥꯕ ꯃꯤꯑꯣꯏ ꯈꯨꯠꯄꯨ ꯑꯃꯅ ꯆꯠꯇꯨꯅ ꯊꯤꯖꯤꯜꯂꯨꯔꯦ꯫ ꯃꯐꯝ ꯑꯗꯨꯗ ꯌꯨꯡꯂꯤꯕ ꯅꯨꯡꯕꯤꯁꯤꯡ ꯑꯁꯤ ꯈ꯭ꯋꯥꯏꯗꯒꯤ ꯋꯥꯡꯕ ꯅꯨꯡꯕꯤꯒꯤ ꯑꯋꯥꯡꯕꯅ ꯃꯤꯇꯔ 7, ꯑꯗꯨꯒ ꯑꯊꯥꯕꯅ ꯃꯤꯇꯔ 1 ꯔꯣꯝ ꯑꯣꯏꯒꯅꯤ꯫ ꯅꯨꯡꯕꯤꯁꯤꯡ ꯑꯁꯤ ꯆꯥꯎꯔꯥꯛꯅ 135 ꯔꯣꯝꯅꯤ꯫ ꯃꯅꯤꯄꯨꯔꯒꯤ ꯄꯨꯋꯥꯔꯤꯒ ꯌꯥꯝꯅ ꯃꯔꯨꯑꯣꯏꯕ ꯃꯣꯅꯨꯃꯦꯟꯠꯁꯤꯡ ꯑꯁꯤ ꯉꯁꯤꯗꯤ ꯃꯅꯤꯄꯨꯔ ꯂꯩꯉꯥꯛꯅ The Ancient Monument and Archaeological Sites and Remains Act 1958ꯒꯤ ꯃꯈꯥꯗ ꯉꯥꯛ ꯁꯦꯟꯗꯨꯅ ꯊꯝꯂꯦ ꯍꯥꯏꯔꯤ꯫ ꯃꯣꯔꯦ ꯋꯥꯔꯗ ꯅꯝꯕꯔ 9ꯗ ꯅꯧꯅ ꯁꯥꯕ ꯂꯥꯡꯀꯤꯝ ꯍꯣꯇꯦꯜ ꯑꯦꯟ ꯌꯨꯟꯇꯦꯞꯁ ꯔꯤꯖꯣꯔꯠ ꯆꯥꯟꯗꯦꯜꯒꯤ ADC ꯂꯨꯈꯣꯁꯩ ꯖꯧꯅ ꯉꯔꯥꯡ ꯁꯪꯒꯥꯈ꯭ꯔꯦ꯫ ꯊꯧꯔꯝ ꯑꯗꯨꯗ ADCꯒꯤ ꯃꯦꯝꯕꯔ ꯑꯃꯗꯤ ꯍꯣꯇꯦꯜꯒꯤ ꯃꯄꯨ ꯌꯥꯎꯅ HTC ꯃꯣꯔꯦꯒꯤ ꯊꯧꯄꯨꯕ ꯑꯃꯗꯤ ꯃꯤꯑꯣꯏ ꯀꯌꯥꯅ ꯁꯔꯨꯛ ꯌꯥꯈꯤ꯫ ꯀꯛꯆꯤꯡ ꯋꯥꯏꯔꯤꯗ ꯂꯩꯕ ꯁꯤꯂꯤꯕꯥ ꯀꯣꯆꯤꯡ ꯁꯦꯟꯇꯔꯒꯤ ꯕꯣꯔꯗꯤꯡꯗ ꯂꯩꯕ ꯀ꯭ꯂꯥꯁ 10 ꯇꯝꯕ ꯃꯍꯩꯔꯣꯏ ꯑꯃ ꯉꯁꯤ ꯑꯌꯨꯛ ꯊꯧꯔꯤ ꯌꯥꯟꯗꯨꯅ ꯁꯤꯔꯝꯂꯦ꯫ ꯄꯨꯂꯤꯁꯅ ꯃꯤꯁꯤ ꯑꯁꯤꯒꯤ ꯃꯇꯥꯡꯗ ꯀꯦꯁ ꯑꯃ ꯂꯧꯈꯠꯇꯨꯅ ꯊꯤꯖꯤꯟꯕ ꯍꯧꯈ꯭ꯔꯦ ꯍꯥꯏꯔꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯏꯝꯐꯥꯜ ꯏꯁ ꯗꯤꯁꯇ꯭ꯔꯤꯛ ꯍꯣꯁꯄꯤꯇꯥꯜ ꯁꯥꯕꯒꯤ ꯃꯇꯥꯡꯗ ꯆꯌꯦꯠꯅꯔꯤꯕ ꯑꯁꯤ ꯚꯤꯖꯤꯂꯦꯟꯁ ꯑꯦꯟ ꯑꯦꯟꯇꯤ ꯀꯔꯞꯁꯟ ꯗꯤꯄꯥꯔꯠꯃꯦꯟꯠꯅ ꯊꯤꯖꯤꯟꯕ ꯍꯧꯈ꯭ꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫